그럴 거라고. 그냥 들려. 여기 봐. 그냥 하이다 어디 가도. 이런 사람이 봐도. 이거 못 가봤지 봐. 난이 지금 못 가봐. 난 뭘 봐. 팝!
ꯂꯣꯏꯈ꯭ꯔꯦ ꯑꯗꯨꯅ ꯑꯁꯤꯒꯤ ꯑꯗꯨꯒꯨꯝꯕ ꯀ꯭ꯋꯥꯇꯔ ꯐꯥꯏꯅꯦꯜ ꯃꯦꯠꯆ ꯑꯁꯤ ꯃꯤꯠꯌꯦꯡ ꯇꯥꯕꯤꯔꯤꯕ ꯃꯤꯌꯥꯝꯅ ꯈꯪꯉꯦ ꯃꯗꯨꯗꯤ ꯌꯥꯝꯅ ꯐꯖꯕ ꯌꯥꯝꯅ ꯀꯝꯄꯤꯇꯤꯇꯤꯚ ꯑꯣꯏꯕ ꯌꯥꯝꯅ ꯃꯄꯨꯡ ꯐꯥꯕ ꯑꯗꯨꯒ ꯄ꯭ꯂꯦꯌꯔꯁꯤꯡꯅꯁꯨ ꯊꯋꯥꯏ ꯌꯥꯎꯅ ꯌꯥꯝꯅ ꯏꯪꯅ ꯇꯞꯅ ꯒꯦꯝ ꯁ꯭ꯄꯤꯔꯤꯠꯇ ꯁꯥꯟꯅ